तभी पार रहता है पिकनिक का पिए तो पिकमन की तना पाए की रे किलो हम तरी मचा दे कम मचा क्या किलो हम ग्राम चाहिए अच्छा वीक 14 डेज मतलब ममांग कोई नहीं मचा अरे यार कम है तो ममांग 근데 चावल के मैं हम तरो मम्मा ले mai chiếc nó lầy rồi đấy em hay mà sợ u rồi Mommy get bibika. अदुम से ऑपरेशन की नोंगालगा ओइदोइने सी अइना अहानबदा फमुंगदा बेड फंबा ngame दुगै तपना तपना इसाना कुमदरगा चियार दा फंबा मु ngame बको अदो ngasi नुमिनिनी सुबदगी हौगतना फम खोलोइना हाय दुना इसासे खर कंखना बेना आइसु मोइना ngangaktringai da tap tapna kumdana kotana फंबा खोटपा ngame पोचेंगे तागी बुजि खुनबा ngamdre aduga huji ingang sangom pitakna kotakna loiraga ai irubudi thokireba ka ngasi se adu tarsu dum chatpa ngamra yenge aidana hogat kana tawini do akoi saina chang nung su thila ame siga leire ingang po matung da chaga da chaingyang se hawai ga kaino chamthong ga kaino gani chak pet pa gani bako ai je chak lamana lore na aina haibadagi sije thila ame doctor round la ame doctor da haire bako chak chaba yare na dudugi ai hojik chak to puramna chak chare मोगी ग्लूकोज सामना हापेर कहीं खंगे माइ मिची पोम पोमे बादो ऐसिगा चटपा ngambagi honari di phamba ngamabina chatpa ngamnabagi tawge na ne ko hangalanda kana ngamnaba ina kan mu oga tap tap na chatlini
ꯃꯣꯏ ꯁꯤꯗꯒꯤ ꯄꯤꯔꯛꯄꯅꯦ ꯑꯩꯅ ꯉꯁꯤ ꯈꯤꯇꯪ ꯆꯥꯒꯦꯅ ꯈꯤꯇꯪꯈꯛ ꯂꯧꯕꯅꯦꯕꯀꯣ ꯇꯧꯔꯤꯁꯨ ꯃꯁꯤꯅꯅꯦ ꯍꯧꯖꯤꯛꯁꯤ ꯆꯥꯒꯦ ꯇꯧꯔꯤꯅꯤ ꯈꯪꯗꯦ ꯆꯥꯕ ꯌꯥꯒꯗ꯭ꯔꯥ ꯑꯗꯣ ꯃꯃꯥꯗ ꯑꯝꯇ ꯐꯣꯟ ꯇꯧꯒꯦ ꯍꯥꯎꯋꯦ ꯑꯩ ꯆꯥꯖꯕ꯭ꯔꯥ ꯅꯪꯉꯣꯟꯗ ꯃꯣꯏꯒꯤ ꯄꯤꯕꯤꯌꯨꯔꯣ ꯃꯃꯥ ꯑꯣꯏꯔꯤꯁꯦ ꯅꯪ ꯄꯝꯒꯗ꯭ꯔꯥ ꯃꯈꯣꯡ ꯌꯦꯡꯉꯣ ꯕꯦꯕꯤꯒꯤ ꯃꯈꯣꯡ ꯕꯦꯕꯤꯒꯤ ꯃꯈꯣꯡ ꯌꯦꯡꯉꯣ ꯄꯨꯡꯒꯤꯔꯣ ꯑꯗꯨ ꯕꯦꯕꯤꯗ ꯅꯨꯡꯁꯤꯠꯇꯔꯣ ꯋꯥꯏꯞꯅ ꯅꯠꯇꯦꯀꯣ ꯐꯤ ꯑꯃꯣꯟꯕ ꯑꯩꯈꯣꯏꯒꯤ ꯑꯃꯣꯟꯕꯅ ꯇꯧꯕꯤꯒꯗꯕꯅꯤꯅꯦ ꯑꯣꯏꯕ ꯑꯩꯉꯣꯟꯗ ꯊꯛꯅꯤꯡꯉꯦꯅꯦ ꯃꯃꯥ ꯊꯛꯅꯤꯡꯉꯦꯅꯦ ꯑꯌꯥ ꯊꯛꯅꯤꯡꯉꯦꯅꯦ ꯅꯪꯕ ꯆꯅꯣ ꯃꯆꯥꯅꯣ बेबी छोटा बेबी तो नीचे तोड़ लो मशीन खा लो वो खा लो बिस्किट खा लो मशीन तो थोक आई वाह ꯑꯗꯣ ꯃꯣꯏꯅ ꯀꯩꯁꯨꯝ ꯍꯥꯏꯔꯝꯗ꯭ꯔꯣ ये हम जल्दी तो चलो हां चलो है ना चलो को पी लो मनो छोटा बेबी तो प्यार करो छोटा बेबी तो नीचे करो मामा चुप ते तो इन्हें चुप ते तेगा मथुरा तन ताने नंबा ꯑꯩꯗꯤ ꯀꯤꯆꯥꯔꯦ ꯃꯊꯛꯇ ꯇꯟ ꯃꯀꯨꯞ ꯇꯥꯗꯅ ꯊꯣꯛꯑꯔꯅꯤ ꯅꯨꯡꯁꯤ ꯇꯧꯖꯔꯒ ꯇꯧꯏꯁꯨ ꯇꯟ ꯇꯥꯅꯦ ꯇꯩꯔꯤꯅꯦ ꯃꯆꯥꯅꯣ ꯅꯪ ꯏꯁꯤꯡꯗꯣ ꯍꯩꯗꯣꯛ ꯇꯥꯔꯦ ꯗꯀꯟ ꯕꯟ ꯇꯧ ꯅꯨꯡꯁꯤ ꯇꯧꯔꯁꯦ ꯃꯅꯥꯇꯣꯟ ꯐꯖꯩ ꯄꯥꯏ ꯅꯨꯡꯁꯤꯕ꯭ꯔꯣ ꯑꯣꯖꯥ ꯌꯨ ꯅꯨꯡꯁꯤꯕ꯭ꯔꯥ ꯁꯨꯃꯥꯏꯅ ꯇꯧꯔꯦ ꯃꯆꯥ ꯅꯪꯅ ꯄꯥꯏꯕ ꯌꯥꯗꯦ ꯅꯪ ꯐꯣꯡ ꯃꯊꯛꯇ ꯂꯥꯛ ꯃꯃꯥꯏ ꯃꯅꯥꯛꯇ ꯂꯥꯛ ꯃꯆꯥ ꯅꯪꯅ ꯄꯥꯏꯕ ꯌꯥꯗꯦ ꯄꯪꯅꯤꯡꯉꯦ ꯌꯦꯡꯉꯣ ꯒꯣꯒꯣꯛꯀꯤ ꯐꯤ ꯐꯠꯇꯦ ꯃꯆꯥ ꯅꯪꯅ ꯇꯧꯕ ꯌꯥꯗꯦ ꯂꯥꯎ ꯅꯪꯅ ꯊꯥꯞꯅꯗꯤ ꯇꯧꯅꯤ ꯈꯔ ꯆꯥꯎꯔꯒꯅꯦ ꯄꯥꯏꯕ ꯈꯪꯉꯣ ꯅꯣ ꯄꯥꯏꯕ ꯌꯥꯗꯦ ꯑꯅ ꯐꯣꯟꯅꯤ ꯃꯥꯕꯨ ꯊꯤꯌꯥꯒ ꯑꯣꯏꯂꯛꯑꯦꯗꯅ ꯅꯨꯄꯤ ꯌꯥꯏꯗꯣ ꯅꯨꯡꯁꯤꯗꯣꯏꯅꯦꯕ ꯃꯇꯣꯝꯇ ꯑꯩꯈꯣꯏꯒꯤꯅꯦ ꯀꯩꯅꯣꯒ ꯂꯥꯛꯅꯔꯒ ꯑꯩꯅ ꯃꯉꯣꯟꯗ ꯍꯪꯉꯤꯕ ꯃꯆꯥꯒ ꯑꯁꯤꯁꯦ ꯀꯝꯅ ꯅꯨꯡꯁꯤꯒꯦ ꯃꯆꯥꯅ ꯍꯦꯜꯂꯦ ꯁꯤꯗꯤ ꯃꯌꯥ ꯂꯩꯇ꯭ꯔꯤꯗꯅ ꯍꯧꯖꯤꯛꯇꯤ ꯄꯨꯟꯅ ꯂꯩꯃꯤꯟꯅꯗ꯭ꯔꯤꯕꯅꯤ ꯑꯩꯃ ꯅꯪ ꯑꯁꯤ ꯈꯔꯅꯤ ꯃꯇꯨꯡꯗꯅꯦ ꯅꯪ ꯊꯥ ꯐꯥꯔꯛꯇ ꯀꯔꯝ ꯐꯤꯕꯝꯗ ꯂꯥꯛꯀꯦ ꯌꯦꯡꯉꯨꯁꯦ ꯌꯥꯝ ꯅꯨꯡꯁꯤꯔꯛꯀꯦ ꯌꯦꯡꯉꯨ ꯍꯧꯖꯤꯛ ꯄꯨꯛꯄ ꯉꯔꯥꯡꯗ ꯊꯣꯛꯂꯛꯏꯕ ꯃꯥ ꯀꯔꯝꯍꯥꯏꯅ ꯅꯨꯡꯁꯤꯗꯣꯔꯤꯒꯦ ꯗꯨꯅꯤꯌꯥꯁꯦ ꯂꯥꯛꯄ ꯀꯨꯏꯗ꯭ꯔꯤ ꯑꯩ ꯍꯧꯖꯤꯛ ꯁꯤꯗ ꯁꯤꯐ ꯑꯣꯏꯔꯛꯑꯦ ꯆꯅ ꯕꯥꯏ ꯑꯗꯨꯃꯥꯏꯅ ꯇꯧ ꯕꯥꯏ ꯀꯥꯡ ꯆꯤꯛꯍꯟꯒꯅꯨꯀꯣ ꯑꯉꯥꯡꯁꯦ ꯅꯪꯁꯨꯅꯤꯅꯦ ꯀꯥꯡ ꯆꯤꯛꯄ ꯑꯗꯨ ꯃꯌꯥꯝ ꯍꯧꯖꯤꯛꯅ ꯑꯃꯨꯛ ꯑꯩꯈꯣꯏ ꯁꯥꯏꯅ ꯆꯥꯛ ꯊꯤꯜꯂꯛꯑꯝꯃꯦ ꯆꯥꯅ ꯊꯛꯅꯕ ꯑꯗꯨꯒ ꯑꯁꯤꯒꯩꯁꯤꯒ ꯑꯩꯈꯣꯏꯒꯤ ꯏꯉꯥꯡ ꯄꯣꯛꯄꯒꯤꯀꯣ ꯒꯤꯐ ꯍꯦꯝꯄꯔ ꯑꯃ ꯐꯪꯉꯦ ꯑꯗꯨ ꯁꯤ ꯃꯅꯨꯡꯗ ꯂꯩꯁꯦ ꯁꯤꯁꯤꯅꯦꯕꯀꯣ ꯑꯗꯨꯗꯨꯒꯤ ꯃꯃꯤꯡ ꯃꯊꯥ ꯏꯌꯨ ꯍꯥꯏꯅ ꯍꯥꯏꯔꯝꯃꯦ ꯑꯗꯨꯒꯤ ꯃꯃꯤꯡ ꯃꯊꯥ ꯏꯅ ꯈꯣꯠꯅ ꯂꯣꯏꯔꯦ ꯁꯤꯅ ꯑꯃꯨꯛ ꯑꯌꯨꯛ ꯉꯟꯇꯥꯒꯤ ꯑꯣꯏꯗꯣꯏꯅꯤ ꯅꯦꯛꯁ ꯗꯦꯒꯤ ꯑꯗꯨꯒꯤ ꯆꯥꯛ ꯏꯟꯖꯥꯡꯁꯦ ꯑꯩꯒꯤ ꯅꯨꯡꯇꯤꯒꯤ ꯆꯝꯐꯨꯠꯀꯨꯝꯕ ꯆꯝꯊꯣꯡꯒꯨꯝꯕ ꯑꯁꯤꯅꯤꯕꯀꯣ ꯄꯨꯔꯛꯏꯁꯦ ꯌꯨꯝꯗꯒꯤ ꯑꯗꯣ ꯁꯤꯁꯦ ꯅꯤꯎꯄꯥꯅꯤꯁꯦ ꯃꯣꯏꯒꯤ ꯃꯌꯥꯝꯁꯤꯒ ꯖꯦꯟꯕ ꯂꯥꯛꯑꯝꯕꯅꯦ ꯑꯩꯈꯣꯏꯒꯤ ꯍꯣꯁꯄꯤꯇꯥꯜ ꯇꯔꯞꯇꯒꯤ ꯑꯗꯨꯒ ꯁꯤꯒꯤ ꯕꯣꯛꯁꯁꯦ ꯑꯩꯅ ꯍꯥꯡꯗꯣꯛꯑ ꯌꯦꯡꯉꯁꯤ ꯀꯩ ꯌꯥꯎꯒꯦ ꯍꯥꯏꯅ ꯑꯩꯈꯣꯏ ꯃꯆꯥ ꯂꯥꯛꯄꯗꯨꯒ ꯃꯥꯅ ꯌꯦꯡꯅꯤꯡꯉꯦ ꯍꯥꯏꯕꯗꯨꯒꯅ ꯑꯗꯨꯒ ꯍꯥꯡꯗꯣꯛꯑꯒ ꯌꯦꯡꯍꯜꯂꯒꯦꯀꯣ ꯃꯅꯨꯡꯗ
ꯄꯣꯠ ꯆꯩꯒ ꯌꯥꯝ ꯌꯥꯎꯔꯝꯒꯗꯕ ꯃꯥꯟꯗ꯭ꯔꯥ ꯑꯗꯨꯒ ꯑꯃꯃꯝ ꯈꯛꯇꯅꯦꯕꯀꯣ ꯌꯥꯎꯔꯤꯁꯦ ꯗꯥꯏꯄꯔ ꯑꯃ ꯑꯗꯩꯗꯤ ꯕ꯭ꯔꯦꯁ ꯐꯤꯗꯤꯡ ꯐꯖꯅ ꯂꯥꯛꯅꯕꯒꯤ ꯀꯩꯅꯣ ꯕꯣꯇꯜ ꯃꯆꯥ ꯑꯃ ꯏꯆꯥꯅꯨꯄꯤꯁꯤꯅ ꯁꯣꯝꯗ ꯂꯦꯡꯕꯁꯤꯒ ꯐꯖꯅꯒ ꯎꯠꯄ ꯉꯝꯗ꯭ꯔꯦ ꯁꯤ ꯂꯩꯔꯦ ꯁꯥꯕꯣꯟ ꯑꯃ ꯂꯩꯔꯦ ꯑꯗꯨꯒ ꯑꯩꯈꯣꯏꯒꯤ ꯀꯩꯅꯣꯗꯣ ꯕ꯭ꯔꯦꯁ ꯄꯦꯠ ꯑꯃ ꯂꯩꯔꯦ ꯑꯗꯨꯒ ꯑꯗꯨꯇꯅꯤꯗ ꯑꯗꯣ ꯑꯁꯤꯗꯒꯤ ꯑꯩꯅ ꯍꯧꯖꯤꯛ ꯃꯣꯏꯒꯤ ꯅꯨꯡꯊꯤꯟꯗ ꯀꯩꯀꯩ ꯖꯦꯜꯂꯛꯀꯦ ꯍꯥꯏꯕꯗꯣ ꯌꯦꯡꯕ ꯆꯠꯂꯦ ꯁꯤꯅ ꯖꯨꯝꯗꯒꯤ ꯑꯃꯨꯛꯀ ꯊꯤꯜꯂꯛꯄꯅꯦ ꯑꯗꯨꯒ ꯁꯤꯒ ꯆꯥꯃꯤꯟꯅꯔꯦ ꯚꯤꯗꯤꯑꯣꯁꯦ ꯑꯗꯨꯝ ꯇꯣꯏꯅ ꯅꯝꯗ꯭ꯔꯦꯕꯀꯣ ꯑꯗꯣ ꯑꯩꯒꯤ ꯊꯪꯅꯕ ꯑꯉꯥꯡꯗꯨꯒ ꯑꯩꯈꯣꯏ ꯃꯆꯥꯒ ꯑꯩꯅ ꯚꯤꯗꯤꯑꯣ ꯅꯝꯍꯧꯕꯅꯤ ꯃꯦꯃꯣꯔꯤ ꯑꯣꯏꯅꯕꯒꯤ ꯍꯥꯏꯅ ꯁꯤꯅ ꯅꯨꯡꯗꯥꯡ ꯑꯣꯏꯗꯣꯏꯅꯦ रो रहा देखो कैसे रो रहा नहीं रो रहा Mama pull. ꯑꯗꯨ ꯃꯌꯥꯝ ꯉꯁꯤꯁꯦ ꯗꯤꯆꯥꯔꯖ ꯇꯧꯒꯗꯕ ꯅꯨꯃꯤꯠꯅꯤ ꯑꯗꯨꯒ ꯑꯉꯥꯡꯁꯦ ꯖꯣꯟꯗꯤꯁ ꯈꯔ ꯌꯥꯎꯋꯦ ꯍꯥꯏꯕꯗꯒꯤ ꯗꯣꯛꯇꯔꯅ ꯐꯣꯇꯣ ꯊꯦꯔꯥꯄꯤꯗ ꯊꯝꯃꯣ ꯍꯥꯏꯅ ꯑꯩꯒꯤ ꯕꯦꯠ ꯃꯅꯥꯛꯇ ꯂꯩꯌꯦꯕꯀꯣ ꯃꯤꯁꯤꯟꯁꯦ ꯑꯗꯨꯒ ꯁꯤꯗ ꯑꯍꯤꯡ ꯑꯃ ꯊꯝꯃꯣ ꯑꯗꯨꯒ ꯅꯣꯡꯉꯥꯜꯂꯒ ꯑꯣꯏꯅ ꯆꯠꯂꯣ ꯍꯥꯏꯅ ꯑꯩꯈꯣꯏ ꯃꯆꯥꯒꯤ ꯃꯇꯝꯗꯁꯨ ꯑꯗꯨꯝ ꯌꯥꯎꯋꯦ ꯐꯤ ꯌꯦꯜꯂꯣ ꯀꯩꯀꯥ ꯁꯤꯖꯤꯟꯅꯗ꯭ꯔꯒꯁꯨ ꯁꯤꯒꯤ ꯃꯇꯝꯗꯁꯨ ꯑꯗꯨꯝ ꯌꯥꯎꯋꯦ ꯀꯩꯒꯤꯅꯣ ꯈꯪꯗꯦꯕꯀꯣ ꯑꯗꯨꯅ ꯉꯁꯤ ꯑꯍꯤꯡꯁꯤꯃ ꯑꯩ ꯁꯤꯒꯩꯁꯤꯒ ꯑꯣꯏꯅ ꯊꯝꯃꯒꯦ